ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛ ꯅꯣꯟꯅ ꯈꯨꯔꯨꯝꯖꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯃꯥꯡꯊꯛꯇ ꯇꯥꯍꯟꯖꯈꯤꯕ ꯃꯅꯤꯄꯨꯔꯤ ꯍꯣꯔꯔ ꯁ꯭ꯇꯣꯔꯤ ꯂꯥꯏ ꯃꯥꯏꯕ ꯍꯥꯏꯔꯤꯕ ꯋꯥꯔꯤ ꯑꯗꯨꯒꯤ ꯑꯍꯨꯝꯁꯨꯕ ꯇꯥꯡꯀꯛ ꯃꯌꯥꯝꯒꯤ ꯃꯐꯝꯗ ꯈꯨꯗꯣꯜ ꯇꯝꯖꯔꯤ꯫ ꯃꯇꯧ ꯑꯁꯨꯝꯅ ꯏꯕꯨꯡꯉꯣꯅ ꯑꯉꯥꯡ ꯀꯞꯄꯒꯤ ꯈꯣꯟꯖꯦꯜ ꯑꯃ ꯇꯥꯔꯛꯄꯗꯨꯗ, "ꯀꯗꯣꯝꯗꯅꯣꯅꯦ ꯑꯉꯥꯡ ꯀꯞꯂꯤꯕꯁꯤꯕꯣ?" ꯍꯥꯏꯗꯨꯅ ꯀꯣꯏꯂꯩ ꯂꯩꯗꯨꯅ ꯌꯦꯡꯉꯛꯂꯤ꯫ ꯀꯝꯕꯣꯡ ꯂꯥꯕꯁꯤꯡ ꯍꯧꯔꯤꯕ ꯁꯣꯡꯂꯕ ꯅꯥꯄꯤ ꯃꯔꯛ ꯑꯗꯨꯗ ꯑꯉꯥꯡ ꯀꯞꯄꯒꯤ ꯈꯣꯟꯖꯦꯜ ꯑꯗꯣ ꯇꯥꯔꯛꯄꯗꯒꯤ ꯃꯐꯝ ꯑꯗꯣꯝꯗ ꯍꯤ ꯍꯣꯟꯖꯤꯜꯂꯛꯂꯤ꯫ ꯑꯗꯨꯒ ꯃꯍꯥꯛꯅ ꯄꯥꯏꯔꯤꯕ ꯅꯧ ꯑꯗꯨꯅ ꯍꯥꯏꯗꯣꯛ ꯍꯥꯏꯗꯣꯛꯇꯨꯅ ꯍꯤ ꯑꯗꯣ ꯈꯥꯝꯂꯕ ꯃꯇꯨꯡꯗ ꯊꯥꯔꯕ ꯐꯨꯝ ꯑꯗꯨꯒꯤ ꯃꯊꯛꯇ ꯆꯪꯁꯤꯜꯂꯛꯂꯤ꯫ ꯑꯁꯨꯝ ꯆꯪꯁꯤꯜꯂꯛꯄ ꯃꯇꯝꯗ ꯑꯉꯥꯡꯕ ꯐꯤ ꯑꯃꯅ ꯌꯣꯝꯁꯤꯜꯂꯒ ꯑꯉꯥꯡ ꯅꯨꯄꯥ ꯃꯆꯥ ꯑꯃ ꯇꯦꯡꯊꯥ ꯅꯥꯑꯣꯏꯅ ꯀꯞꯇꯨꯅ ꯂꯩꯔꯝꯂꯤ꯫ ꯃꯇꯝ ꯑꯗꯨꯗ ꯏꯕꯨꯡꯉꯣꯅ, "ꯀꯔꯤꯅꯣꯅꯦ? ꯑꯉꯥꯡ ꯑꯁꯤꯕꯨ ꯀꯅꯥꯅ ꯊꯅꯝꯕ ꯑꯣꯏꯔꯕ ꯖꯥꯠꯅꯣꯅꯦ? ꯅꯠꯇꯦꯅꯦ, ꯄꯥꯠ ꯃꯌꯥꯏ ꯑꯁꯤꯗꯕꯣ ꯁꯣꯔꯣꯛ ꯃꯄꯥꯟꯗ ꯊꯅꯝꯕꯅ ꯊꯅꯝꯕ ꯑꯃꯅꯤ꯫ ꯑꯗꯨꯒ ꯑꯉꯥꯡ ꯑꯁꯤꯅ ꯉꯁꯥꯏ ꯃꯈꯩꯗꯤ ꯀꯞꯇ꯭ꯔꯒ ꯑꯩꯒꯤ ꯈꯣꯟꯖꯦꯜ ꯇꯥꯔꯕ ꯀꯥꯟꯗ ꯀꯞꯂꯤꯕꯁꯤꯅ ꯀꯔꯤꯒꯤ? ꯆꯪꯁꯤꯜꯂꯒ ꯑꯃꯨꯛꯇꯕꯨ ꯄꯝꯈꯠꯄꯤꯔꯨꯒꯦꯗ꯫" ꯏꯕꯨꯡꯉꯣꯗꯣ ꯄꯔꯞ ꯄꯔꯞ ꯆꯪꯁꯤꯜꯂꯛꯂꯤ꯫ ꯑꯗꯨꯒ ꯑꯉꯥꯡ ꯑꯗꯣ ꯇꯞꯅ ꯀꯣꯟꯈꯠꯂꯒ, "ꯑꯁ, ꯀꯌꯥꯗ ꯅꯨꯡꯁꯤꯔꯤꯕ ꯑꯉꯥꯡꯅꯣꯅꯦ! ꯃꯁꯤꯕꯨ ꯍꯨꯟꯗꯣꯛꯂꯝꯂꯤꯕ ꯃꯃꯥ ꯃꯄꯥ ꯑꯗꯨꯁꯨ ꯑꯉꯛꯄꯅꯤꯀꯣ꯫ ꯍꯣ ꯏꯕꯨꯡꯉꯣ, ꯇꯣ, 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 ꯇꯣ꯫" ꯑꯁꯨꯝꯅ ꯏꯕꯨꯡꯉꯣꯅ ꯊꯦꯝꯕꯗꯒꯤꯗꯤ ꯑꯉꯥꯡ ꯑꯗꯣ ꯇꯨꯃꯤꯟꯅ ꯂꯩꯈ꯭ꯔꯦ꯫ ꯏꯕꯨꯡꯉꯣꯅ, "ꯑꯩ ꯄꯥ, ꯑꯩ ꯄꯥ, ꯀꯔꯤꯅꯣꯅꯦ ꯃꯁꯤꯕꯣ? ꯑꯩꯅ ꯇꯨꯃꯤꯟꯅ ꯂꯩꯔꯣ, ꯇꯣꯛꯑꯣꯅ ꯊꯦꯝꯃꯨꯕꯗꯒꯤꯗꯤ ꯂꯩꯈ꯭ꯔꯦ, ꯇꯨꯃꯤꯟꯅ ꯂꯩꯈ꯭ꯔꯦꯅꯦꯁꯦ꯫ ꯀꯌꯥ ꯅꯨꯡꯁꯤꯔꯤꯕ꯫ ꯃꯃꯥ ꯃꯄꯥꯁꯨ ꯂꯩꯇꯦ, ꯑꯩꯅ ꯑꯗꯨꯝ ꯌꯣꯛꯄꯤꯕ ꯍꯥꯏꯗꯨꯅꯤ꯫" ꯑꯁꯨꯝꯅ ꯈꯜꯂꯒ ꯏꯕꯨꯡꯉꯣ ꯇꯞꯅ ꯊꯣꯛꯂꯛꯂꯦ꯫ ꯍꯤ ꯑꯗꯨꯗ ꯀꯥꯈꯠꯂꯦ, ꯑꯗꯨꯒ ꯍꯤꯔꯨꯕꯥꯛ ꯑꯗꯨꯗ ꯊꯝꯃꯤ꯫ ꯑꯗꯨꯒ ꯃꯍꯥꯛꯅ, "ꯄꯥꯕꯨꯡꯅꯦ, ꯍꯤ ꯍꯣꯟꯒꯦꯀꯣ, ꯅꯀꯣꯛ ꯉꯥꯎꯔꯗꯤ ꯀꯞꯄꯛꯎ꯫" ꯑꯁꯨꯝꯅ ꯍꯤ ꯑꯗꯨ ꯇꯣꯡꯅ ꯇꯣꯡꯅ ꯂꯨ ꯂꯥꯡ ꯑꯗꯨꯗꯤ ꯀꯥꯏꯗꯕ ꯌꯥꯗꯕꯅꯤꯅ ꯅꯤꯡꯊꯤꯅ ꯂꯣꯏꯅꯃꯛ ꯀꯥꯏꯊꯣꯛꯂꯦ꯫ ꯃꯁꯥꯗꯣ ꯉꯁꯤꯗꯤ ꯌꯥꯝꯂꯕ ꯂꯟ ꯑꯃ ꯈꯨꯟꯕꯒꯨꯝꯅ ꯃꯁꯥꯗꯣ ꯇꯅꯤꯛ ꯇꯅꯤꯛꯏ, ꯄꯪꯍꯥꯗ ꯍꯔꯥꯎꯖꯔꯤ꯫ ꯃꯁꯤꯗꯒꯤꯗꯤ ꯏꯕꯨꯡꯉꯣꯅ ꯍꯤ ꯍꯣꯟꯗꯣꯔꯛꯄꯗ ꯃꯄꯥ ꯆꯥꯅꯅ ꯃꯍꯥꯛꯀ ꯉꯥꯐꯥ ꯆꯥꯐꯥ ꯇꯧꯃꯤꯟꯅꯕꯁꯤꯡ ꯑꯗꯨꯁꯨ ꯍꯣꯟꯗꯣꯛꯅꯔꯛꯂꯤ꯫ ꯃꯇꯝ ꯑꯗꯨꯗ ꯏꯕꯨꯡꯉꯣꯅ, "ꯍꯩ, ꯃꯔꯨꯞꯈꯣꯏ ꯌꯦꯡꯉꯨꯅꯦ, ꯑꯉꯥꯡ ꯑꯃ ꯑꯩꯒꯤ ꯅꯥꯀꯟꯗ ꯀꯞꯂꯒ ꯂꯩꯔꯝꯕꯗꯒꯤ ꯑꯩꯅ ꯍꯤꯗ ꯍꯥꯞꯂꯒ ꯄꯨꯔꯛꯂꯤ꯫ ꯌꯦꯡꯉꯨꯅꯦ, ꯌꯦꯡꯉꯨꯅꯦ" ꯍꯥꯏꯗꯨꯅ ꯌꯦꯡꯍꯜꯂꯤ꯫ ꯃꯌꯥꯝꯁꯤꯡ ꯑꯗꯨꯅꯁꯨ ꯑꯉꯥꯡ ꯑꯁꯤꯗꯤ ꯌꯦꯡꯕꯗ ꯑꯣꯟꯊꯣꯛꯅ ꯃꯒꯨꯟ ꯂꯩꯈ꯭ꯔꯦꯗ, ꯍꯌꯦꯡ ꯆꯥꯎꯔꯛꯂꯒ ꯑꯐꯥꯎꯕ, ꯌꯥꯝꯅ ꯍꯩꯊꯣꯏ ꯁꯤꯡꯊꯣꯏꯕ ꯃꯤ ꯑꯃ ꯑꯣꯏꯒꯗꯕ ꯃꯥꯜꯂꯤ, ꯃꯁꯛꯁꯨ ꯑꯣꯟꯊꯣꯛꯅ ꯅꯨꯡꯁꯤꯈ꯭ꯔꯦ ꯍꯥꯏꯗꯨꯅ ꯑꯃꯒ ꯑꯃꯒ ꯌꯦꯡꯅꯔꯤ꯫ ꯃꯁꯤꯗꯒꯤꯗꯤ ꯏꯕꯨꯡꯉꯣꯗꯣ ꯌꯥꯝꯅ ꯍꯔꯥꯎꯅ ꯉꯥ ꯃꯌꯥꯝ ꯑꯃꯒ ꯂꯣꯏꯅꯅ ꯑꯉꯥꯡ ꯑꯗꯨꯒ ꯄꯨꯟꯅ ꯍꯤ ꯑꯗꯨ ꯍꯣꯜꯂꯒ ꯃꯌꯥꯝꯁꯤꯡ ꯑꯗꯨꯒ ꯋꯥꯔꯤ ꯁꯥꯟꯅ ꯁꯥꯟꯅ ꯂꯥꯛꯂꯤ꯫ ꯑꯁꯨꯝ ꯂꯥꯛꯄꯅ ꯍꯤꯊꯥꯡꯐꯝ ꯑꯗꯨ ꯌꯧꯔꯕꯗ ꯉꯥꯁꯤꯡ ꯑꯗꯣ ꯃꯈꯨꯠ ꯅꯥꯝꯃꯅ ꯄꯥꯏꯔꯤ, ꯑꯗꯨꯒ ꯅꯧ ꯑꯗꯨꯅ ꯃꯔꯦꯡꯕꯥꯟꯗ ꯍꯥꯏꯒꯠꯂꯤ꯫ ꯃꯗꯨꯒꯤ ꯃꯇꯨꯡꯗ ꯑꯉꯥꯡ ꯑꯗꯨꯅ ꯃꯈꯨꯠ ꯅꯥꯝꯃꯅ ꯄꯝꯂꯒ ꯉꯥ ꯑꯗꯨꯅꯦ ꯅꯧꯅꯦ ꯄꯨꯂꯞ ꯃꯌꯨꯝꯂꯣꯝꯗ ꯀꯥꯔꯛꯂꯤ, ꯑꯉꯥꯡ ꯑꯗꯣ ꯄꯝꯂꯒ꯫ ꯑꯁꯨꯝꯅ ꯃꯌꯥꯝꯁꯤꯡ ꯑꯗꯨꯒ ꯋꯥꯔꯤ ꯁꯥꯟꯅ ꯁꯥꯟꯅ ꯂꯥꯛꯂꯤ꯫ ꯃꯇꯝ ꯑꯗꯨꯗ ꯃꯌꯥꯝꯁꯤꯡ ꯑꯗꯨꯅ ꯏꯕꯨꯡꯉꯣꯗ, "ꯏꯕꯨꯡꯉꯣ, ꯅꯍꯥꯛꯀꯤ ꯂꯣꯏꯅꯕꯤ ꯂꯩꯈꯥꯝꯗꯤ ꯍꯔꯥꯎꯕꯗ ꯂꯣꯏꯔꯅꯤꯗ, ꯑꯉꯥꯡ ꯑꯁꯤ ꯐꯪꯖꯕꯁꯤꯗ꯫" "ꯍꯣꯏ, ꯑꯩꯅ ꯑꯁꯨꯛ ꯌꯥꯝꯅ ꯍꯔꯥꯎꯔꯁꯤꯅꯗꯤ, ꯃꯃꯥꯗꯤ ꯀꯌꯥꯝ ꯍꯔꯥꯎꯖꯔꯝꯃꯅꯤ꯫" "ꯑꯣ, ꯏꯕꯨꯡꯉꯣ, ꯅꯪꯅꯒ ꯃꯃꯥ ꯀꯥꯏꯅ ꯄꯜꯂꯛꯄꯗꯨꯗ ꯑꯩꯈꯣꯏꯗꯤ ꯄꯨꯛꯅꯤꯡꯕꯨ ꯅꯨꯡꯁꯤ꯫ ꯅꯪꯅꯒ ꯑꯗꯨꯃꯥꯏꯅꯒ ꯍꯥꯏꯔꯛꯄꯁꯤ ꯑꯩꯈꯣꯏꯗꯤ ꯁꯨꯡꯇꯥꯕꯨ ꯇꯥꯈꯤꯗ꯭ꯔꯕꯅꯤ꯫ ꯉꯁꯤꯗꯤ ꯇꯥꯕ ꯐꯪꯂꯦ꯫ ꯃꯤꯡꯒꯧ ꯊꯥꯒꯧ ꯀꯥꯁꯤ ꯑꯣꯟꯊꯣꯛꯅ ꯀꯧꯕ ꯍꯩꯔꯝꯈ꯭ꯔꯕ ꯄꯣꯠꯅꯤꯅꯦ꯫ ꯅꯪꯅ ꯍꯦꯛ ꯍꯦꯛ ꯂꯩꯈꯥꯝꯗ ꯀꯧꯕꯗꯨꯕꯨ ꯀꯔꯤ ꯂꯩꯈꯥ ꯂꯩꯈꯥꯗꯅ ꯀꯧꯗꯥꯏꯅꯦ ꯅꯪꯕꯣ? ꯉꯁꯤꯗꯤ ꯃꯃꯥꯅ ꯍꯔꯥꯎꯖꯔꯅꯤ ꯀꯀꯥꯏꯗꯅ꯫ ꯉꯥꯏꯈꯣꯅꯦ, ꯄꯥꯠꯇꯨꯗ, ꯂꯣꯛꯇꯥꯛ ꯄꯥꯠꯇꯨꯗ ꯑꯩꯒꯤ ꯆꯥꯕ ꯁꯨꯃꯥꯏꯅ ꯊꯅꯝꯕꯅꯤ, ꯂꯩꯔꯝꯗ꯭ꯔꯦ ꯍꯥꯏꯗꯅ ꯍꯦꯛ ꯊꯤꯔꯛꯂꯕꯗꯤ ꯀꯝꯗꯧꯕ?" ꯋꯥꯐꯝ ꯑꯗꯨꯗ ꯏꯕꯨꯡꯉꯣꯅ, "ꯑꯦ, ꯑꯩꯗꯤ ꯑꯣꯏꯗꯤ ꯑꯩꯗꯤ ꯄꯤꯔꯣꯏ꯫ ꯁꯣꯝꯈ꯭ꯔꯕ ꯂꯤꯟ ꯀꯥꯡ ꯃꯔꯛ ꯑꯗꯨꯗꯕꯨ ꯑꯉꯥꯡ ꯊꯅꯝꯕ ꯍꯧꯅꯕ꯭ꯔꯣ? ꯍꯥ? ꯑꯉꯥꯡ ꯊꯅꯝꯕ ꯍꯥꯏꯕꯁꯤꯗꯤ ꯀꯅꯥꯒꯨꯝꯕ ꯑꯃꯅ ꯎꯅ ꯃꯑꯣꯡꯗ ꯊꯅꯝꯕ ꯑꯃ, ꯅꯠꯇ꯭ꯔꯒꯅ ꯀꯅꯥꯒꯨꯝꯕ ꯑꯃꯗ ꯁꯤꯟꯅꯔꯝꯒꯗꯕꯅꯤ꯫ ꯑꯦ, ꯑꯩꯗꯤ ꯄꯤꯔꯣꯏ ꯍꯥꯏꯔꯤꯕꯁꯤꯅꯤ꯫" ꯏꯕꯨꯡꯉꯣꯒꯤ ꯃꯇꯧ ꯑꯗꯨꯗ ꯃꯌꯥꯝꯗꯣ ꯍꯧꯅ ꯍꯧꯅ ꯅꯣꯛꯂꯤ꯫ ꯑꯗꯨꯒ, "ꯄꯤꯔꯨꯅꯨ, ꯄꯤꯔꯨꯅꯨ, ꯑꯩꯈꯣꯏꯅꯁꯨ ꯅꯪꯒꯤ ꯃꯇꯦꯡ ꯄꯥꯡꯕꯤꯒꯦ" ꯍꯥꯏꯗꯨꯅ ꯃꯌꯥꯝ ꯅꯣꯛꯃꯤꯟꯅꯔꯤ꯫ ꯑꯁꯨꯝꯅ ꯇꯧꯗꯨꯅ ꯏꯕꯨꯡꯉꯣ ꯉꯥ ꯃꯌꯥꯝ ꯑꯗꯨꯒ ꯂꯣꯏꯅꯅ ꯑꯉꯥꯡ ꯑꯗꯣ ꯄꯨꯗꯨꯅ ꯌꯨꯝꯂꯣꯝꯗ ꯆꯪꯂꯛꯄꯗꯣ ꯃꯍꯥꯛꯀꯤ ꯅꯨꯄꯤꯅ ꯁꯨꯃꯥꯡꯗ ꯋꯥꯏ ꯇꯩꯔꯤꯉꯩ ꯎꯔꯤ꯫ ꯋꯥꯏ ꯇꯩꯔꯤꯕꯒꯗꯣ ꯊꯣꯛ ꯇꯣꯛꯊꯣꯛꯂꯒ ꯃꯈꯨꯠꯇꯣ ꯖꯣꯔꯣ ꯖꯣꯔꯣ ꯍꯥꯝꯗꯣꯛꯂꯒ, "ꯀꯩꯅꯣ ꯁꯤꯗꯤ?" ꯑꯁꯨꯝꯅ ꯆꯪꯉꯛꯄꯗ ꯏꯕꯨꯡꯉꯣꯅ, "ꯍꯩ, ꯏꯆꯥ ꯅꯨꯄꯥꯅꯤꯗꯅ꯫" ꯂꯩꯈꯥꯝꯗꯣ ꯏꯉꯛ ꯉꯛꯅ, "ꯀꯗꯥꯏꯗꯒꯤꯅꯣ ꯍꯥꯏꯁꯤꯕꯣ?" "ꯑꯣ, ꯂꯣꯛꯇꯥꯛ ꯂꯥꯏꯔꯦꯝꯕꯤ ꯏꯃꯥꯅ ꯑꯩꯈꯣꯏꯒꯤꯗꯃꯛꯇ ꯄꯤꯕꯤꯔꯤꯕꯅꯤ꯫ ꯑꯩꯈꯣꯏꯅ ꯅꯨꯡꯇꯤ ꯅꯨꯃꯤꯠ ꯈꯨꯗꯤꯡꯒꯤ ꯂꯣꯛꯇꯥꯛ ꯂꯥꯏꯔꯦꯝꯕꯤ ꯏꯃꯥꯕꯨ ꯅꯤꯖꯕ, ꯃꯉꯣꯟꯗ ꯏꯆꯥ ꯑꯃꯇꯪ ꯄꯤꯕꯤꯌꯨ ꯍꯥꯏꯗꯅ ꯍꯥꯏꯖꯕꯗꯨꯗ ꯄꯤꯕꯤꯔꯛꯂꯤꯕꯅꯤ꯫ ꯑꯉꯥꯡꯁꯤ ꯑꯩꯅ ꯍꯤ ꯍꯣꯟꯖꯤꯜꯂꯨꯕ ꯃꯇꯝ ꯑꯗꯨꯗ ꯁꯣꯡꯈ꯭ꯔꯕ ꯅꯥꯄꯤ ꯃꯔꯛ ꯑꯗꯨꯗ ꯀꯞꯂꯛꯏ꯫ ꯑꯗꯨꯗ ꯑꯩꯅ ꯆꯪꯁꯤꯜꯂꯒ ꯌꯦꯡꯂꯨꯕꯗ ꯑꯉꯥꯡꯕ ꯐꯤ ꯑꯁꯤꯅ ꯌꯣꯝꯁꯤꯜꯂꯒ ꯀꯞꯂꯒ ꯂꯩꯔꯝꯃꯤꯕꯅꯤ꯫ ꯌꯥꯝꯅ ꯅꯨꯡꯁꯤꯔꯤꯕꯗꯤ ꯑꯩꯅ "ꯇꯣꯛꯑꯣ, ꯇꯣꯛꯑꯣ" ꯍꯥꯏꯗꯅ ꯊꯦꯝꯂꯨꯕꯗ ꯆꯞ ꯍꯦꯛꯇ ꯂꯦꯞꯈꯤꯕꯒꯤ ꯋꯥꯅꯤꯁꯦ꯫ ꯉꯁꯤꯗꯤ ꯉꯥꯁꯨ ꯌꯥꯝꯅ ꯐꯔꯛꯏ꯫ ꯏꯆꯥ ꯑꯁꯤꯒꯅꯦ ꯌꯥꯝꯅ ꯅꯨꯡꯉꯥꯏꯅ ꯂꯥꯛꯈ꯭ꯔꯕꯖꯥꯠꯅꯤ ꯑꯩꯁꯦ꯫ ꯂꯩꯈꯥꯝꯗꯤ ꯃꯍꯥꯛꯀꯤ ꯃꯄꯨꯔꯣꯏꯕ ꯏꯕꯨꯡꯉꯣꯅꯒ ꯉꯥꯡꯂꯤꯕꯗꯣ ꯊꯣꯏꯗꯣꯛꯅꯕꯨ ꯇꯥꯔꯨꯗ꯭ꯔꯦ꯫ ꯑꯉꯥꯡ ꯑꯗꯣ ꯌꯥꯝꯅ ꯃꯨꯟꯅ ꯌꯦꯡꯂꯒ, "ꯑꯉꯥꯡ ꯑꯁꯤꯗꯤ ꯑꯣꯟꯊꯣꯛꯅ ꯃꯒꯨꯟ ꯂꯩꯈ꯭ꯔꯦ꯫ ꯍꯌꯦꯡ ꯆꯥꯎꯔꯒꯅꯦ ꯑꯐꯕ ꯂꯩꯕꯥꯛꯁꯤꯒꯤ, ꯈꯨꯟꯅꯥꯏꯁꯤꯒꯤ ꯑꯐꯕ ꯊꯕꯛ ꯇꯧꯔꯛꯀꯗꯕ ꯃꯤ ꯌꯥꯝ ꯃꯥꯜꯂꯤ꯫ ꯃꯤ ꯑꯇꯩꯅꯁꯨ ꯑꯗꯨꯝꯅ ꯍꯥꯏꯅꯍꯧꯋꯤ꯫ ꯑꯩꯅꯁꯨ ꯄꯥꯝꯂꯤꯕꯅꯤ꯫ ꯑꯩꯈꯣꯏꯒꯤꯁꯨ ꯁꯤꯗꯒꯤꯗꯤ ꯏꯆꯥ ꯍꯥꯏꯕꯗꯣ ꯂꯩꯖꯔꯅꯤꯗꯅ꯫" ꯑꯁꯨꯝꯅ ꯏꯕꯨꯡꯉꯣ ꯑꯃꯗꯤ ꯂꯩꯈꯝꯅ ꯑꯉꯥꯡ ꯑꯗꯨꯕꯨ ꯌꯥꯝꯅ ꯍꯔꯥꯎꯅ ꯏꯃꯨꯡꯗ ꯄꯨꯁꯤꯟꯗꯨꯅ ꯂꯩꯃꯤꯟꯅꯈ꯭ꯔꯦ꯫ ꯅꯥꯀꯜ ꯑꯃꯗꯅ ꯀꯝꯗꯧꯔꯤ? ꯍꯦꯝꯕ ꯑꯃꯗꯤ ꯅꯣꯔꯦꯟ ꯋꯥꯔꯤ ꯁꯥꯟꯅꯔꯤ꯫ ꯃꯇꯝ ꯑꯗꯨꯗ ꯍꯦꯝꯕꯅ ꯉꯔꯥꯡ ꯃꯍꯥꯛꯅ ꯇꯧꯈꯤꯕ ꯊꯕꯛ ꯑꯗꯨꯒꯤ ꯃꯇꯥꯡꯗ ꯅꯣꯔꯦꯟꯗ ꯋꯥꯐꯝ ꯄꯨꯝꯅꯃꯛ ꯇꯝꯂꯤ꯫ ꯋꯥꯐꯝꯁꯤꯡ ꯑꯗꯣ ꯇꯥꯔꯨꯕꯗ ꯅꯣꯔꯦꯟꯅ, "ꯏꯇꯥꯎ, ꯏꯇꯥꯎꯗꯤ ꯌꯥꯝꯅ ꯅꯨꯡꯉꯥꯏꯕ ꯊꯕꯛ ꯑꯃꯕꯨ ꯄꯥꯡꯊꯣꯛꯄꯤꯔꯝꯂꯤ꯫ ꯑꯩꯁꯨ ꯂꯩꯀꯥꯏ ꯑꯁꯤꯗ ꯂꯩꯕ ꯃꯁꯛ ꯃꯇꯧ ꯌꯥꯝꯅ ꯐꯖꯕꯤ ꯂꯩꯁꯥꯕꯤ ꯃꯆꯥ ꯈꯔ ꯂꯩꯔꯤꯌꯦ꯫ ꯃꯈꯣꯏꯗ ꯑꯩꯒꯤꯁꯨ ꯑꯩꯅ ꯍꯩꯖꯔꯤꯕ ꯂꯩꯋꯥ ꯑꯁꯤ ꯁꯤꯖꯤꯟꯅꯔꯒ ꯑꯃꯨꯛꯇꯪ ꯃꯈꯣꯏꯒ ꯂꯣꯏꯅꯁꯤꯔꯥ ꯍꯥꯏꯗꯅ ꯈꯜꯂꯤꯕꯅꯤ꯫ ꯑꯗꯨꯒ ꯂꯥꯏꯇꯤꯟ ꯀꯌꯥ ꯊꯥꯖꯤꯟꯗꯨꯅ ꯂꯩꯀꯥꯏ ꯑꯁꯤꯗ ꯂꯩꯔꯤꯕ ꯃꯤ ꯃꯈꯩꯁꯤ ꯉꯥꯎꯅ ꯐꯩꯅ ꯅꯥꯍꯜꯂꯒ ꯃꯗꯨꯗꯒꯤ ꯑꯃꯨꯛ ꯂꯥꯌꯦꯡꯕꯒꯤ ꯄꯩꯁꯥ ꯑꯩꯅ ꯇꯥꯟꯁꯤꯔꯥ ꯍꯥꯏꯗꯅ ꯈꯜꯂꯤꯕꯅꯤ꯫ ꯃꯇꯝ ꯑꯁꯤꯗ ꯃꯥꯒꯤ ꯅꯤꯃꯥꯏ ꯍꯥꯏꯕ ꯑꯃꯥꯏꯕꯁꯤ ꯂꯩꯁꯤꯟꯕꯗꯒꯤ ꯀꯔꯤꯒꯨꯝꯕ ꯑꯃ, ꯀꯔꯤꯒꯨꯝꯕ ꯑꯃ ꯂꯩꯀꯥꯏ ꯑꯁꯤꯗ ꯍꯦꯛ ꯊꯣꯛꯂꯛꯄꯗ ꯃꯉꯣꯟꯗ ꯍꯦꯛꯇꯃꯛ ꯆꯦꯟꯁꯤꯟꯕ, ꯍꯦꯛꯇꯃꯛ ꯆꯦꯟꯁꯤꯟꯕ꯫ ꯃꯁꯤꯗ ꯑꯣꯏꯔꯦꯁꯦ ꯑꯩꯅ ꯄ꯭ꯔꯥꯟ ꯆꯥꯛꯏꯁꯤ꯫ ꯏꯇꯥꯎ, ꯑꯗꯨ ꯑꯣꯏꯔꯒꯅ ꯅꯤꯃꯥꯏꯁꯤ ꯉꯁꯤ ꯑꯍꯤꯡ ꯂꯣꯏꯁꯤꯜꯂꯁꯤꯔꯣ?" "ꯌꯥꯏꯅꯦ ꯏꯇꯥꯎ꯫ ꯅꯤꯃꯥꯏ ꯂꯣꯏꯁꯤꯟꯈ꯭ꯔꯕꯗꯤ ꯑꯩꯅ ꯄꯥꯝꯂꯤꯕ ꯊꯕꯛꯁꯤꯡ ꯑꯁꯤ ꯃꯊꯪ ꯃꯊꯪ ꯄꯥꯡꯊꯣꯛꯇꯨꯅ ꯅꯣꯏ ꯑꯩꯈꯣꯏ ꯄꯩꯁꯥ ꯌꯥꯝꯅ ꯐꯪꯃꯤꯟꯅꯒꯗꯧꯔꯤꯕꯅꯤ꯫" "ꯑꯗꯣ ꯑꯩꯈꯣꯏꯒꯤ ꯑꯣꯖꯥꯅ ꯍꯥꯏꯕꯗꯗꯤ ꯑꯗꯨꯒꯨꯝꯕꯗꯤ ꯀꯌꯥꯕꯨ ꯍꯥꯏꯗꯦ꯫ ꯂꯩꯀꯥꯏ ꯑꯁꯤꯒꯤ ꯃꯤꯁꯤꯡꯁꯤ ꯑꯣꯠꯂꯨꯗꯃꯛ ꯍꯥꯏꯕꯅꯤ꯫ ꯅꯈꯣꯏꯅ ꯁꯤꯖꯤꯟꯅꯅꯤꯡꯕ ꯃꯑꯣꯡꯗ ꯁꯤꯖꯤꯟꯅꯧ, ꯅꯈꯣꯏꯅ ꯍꯩꯔꯤꯕ ꯇꯝꯂꯤꯕ ꯃꯍꯩꯁꯤꯡ ꯑꯁꯤ ꯃꯈꯣꯏꯗ ꯆꯥꯡꯌꯦꯡ ꯇꯧꯑꯣꯗꯅ ꯍꯥꯏꯕꯅꯤ꯫ ꯁꯦꯟ ꯇꯥꯜꯂꯨ ꯍꯥꯏꯕꯗꯤ ꯌꯥꯎꯗꯦ꯫ ꯀꯃꯥꯏ ꯇꯧꯁꯤꯒꯦ?" "ꯑꯦꯔꯥ, ꯑꯗꯨꯒꯤꯕꯨ ꯑꯩꯈꯣꯏꯅ ꯍꯦꯛ ꯇꯧꯔꯛꯄ ꯊꯕꯛ ꯈꯨꯗꯤꯡꯃꯛꯇ ꯑꯩꯈꯣꯏꯒꯤ ꯑꯣꯖꯥꯅ ꯂꯣꯏꯅꯃꯛ ꯌꯥꯔꯛꯀꯅꯤꯁꯦ꯫ ꯀꯥꯟꯅꯗꯦ꯫ ꯍꯣꯔꯦꯟ ꯅꯨꯃꯤꯗꯥꯡ ꯅꯪꯕꯨ ꯃꯧ ꯅꯍꯥ ꯑꯗꯨ ꯀꯧꯒꯦ ꯍꯥꯏꯔꯤꯕ꯭ꯔꯣ? ꯏꯇꯥꯎ ꯅꯣꯔꯦꯟ, ꯃꯧ ꯅꯍꯥ ꯑꯗꯣ ꯃꯁꯛ ꯐꯖꯕꯇ ꯅꯠꯇꯅ ꯃꯈꯣꯟ ꯃꯋꯥꯅ ꯃꯔꯣꯝ ꯅꯨꯡꯁꯤꯔꯤꯕ꯫ ꯑꯩꯗꯤ ꯃꯗꯨ ꯑꯩꯒꯤ ꯑꯔꯣꯟꯕ ꯅꯨꯄꯤ ꯑꯣꯏꯅ ꯊꯝꯂꯁꯤꯔꯥ ꯍꯥꯏꯗꯅ ꯈꯜꯂꯤꯕꯅꯤ꯫ ꯀꯅꯥ ꯑꯃꯠꯇ ꯈꯪꯒꯗꯕꯁꯨ ꯂꯩꯇꯦ꯫ ꯑꯍꯤꯡ ꯑꯍꯤꯡ ꯀꯧꯊꯣꯛꯂꯒ ꯃꯥꯕꯨ ꯑꯩꯅ ꯁꯤꯖꯤꯟꯅꯔꯤꯕꯁꯤ ꯃꯥ ꯃꯁꯥ ꯐꯥꯎꯕ ꯈꯪꯕ ꯅꯠꯇꯦꯅꯦ ꯏꯇꯥꯎ꯫ ꯍꯣꯔꯦꯟ ꯑꯍꯤꯡꯗꯪꯒ ꯑꯃꯨꯛꯀꯁꯨ ꯑꯩ ꯆꯥꯡ ꯌꯦꯡꯈꯤꯒꯦ꯫ ꯃꯗꯨꯒꯤ ꯃꯇꯨꯡꯗ ꯑꯩ ꯀꯔꯤ ꯇꯧꯁꯤꯒꯦ ꯍꯥꯏꯕꯗꯣ ꯃꯈꯥ ꯑꯃꯨꯛꯇꯪ ꯈꯟꯈꯤꯒꯦ꯫" "ꯍꯣꯏ, ꯐꯔꯦ ꯏꯇꯥꯎ꯫ ꯑꯗꯨꯗꯤ ꯏꯇꯥꯎ ꯍꯦꯝꯕꯅ ꯊꯕꯛ ꯑꯗꯨꯃ ꯇꯧꯈ꯭ꯔꯕꯅꯤꯅ ꯑꯩꯁꯨ ꯍꯣꯔꯦꯟ ꯅꯨꯃꯤꯗꯥꯡꯁꯤ ꯑꯇꯣꯞꯄ ꯅꯥꯀꯜ ꯑꯃꯗ ꯀꯔꯤꯒꯨꯝꯕ ꯈꯔ ꯇꯧꯔꯒꯦ꯫ ꯅꯥꯏꯇꯣꯝ ꯂꯥꯛꯄ ꯃꯤꯑꯣꯏꯁꯤꯡꯗ ꯑꯀꯤ ꯑꯈꯪ ꯅꯪꯍꯜꯂꯒ ꯑꯩꯁꯨ ꯁꯦꯟ ꯈꯔ ꯇꯥꯟꯕ ꯌꯥꯕ꯭ꯔꯥ ꯌꯦꯡꯒꯦ꯫" "ꯍꯣꯏ, ꯐꯔꯦ ꯏꯇꯥꯎ꯫" ꯑꯁꯨꯝꯅ ꯅꯣꯔꯦꯟ ꯑꯃꯗꯤ ꯍꯦꯝꯕꯗꯣ ꯋꯥꯔꯤ ꯋꯥꯇꯥꯏ ꯈꯔ ꯁꯥꯟꯅꯔꯕ ꯃꯇꯨꯡꯗ ꯀꯅꯥ ꯈꯪꯈꯤ ꯎꯈꯤꯅꯤ ꯍꯥꯏꯕꯒꯤ ꯃꯑꯣꯡꯗ ꯄꯔꯞ ꯄꯔꯞ ꯑꯃꯨꯛ ꯃꯥꯒꯤ ꯃꯥꯒꯤ ꯃꯌꯨꯝꯗ ꯍꯟꯅꯈ꯭ꯔꯦ꯫ ꯅꯨꯃꯤꯠ ꯑꯁꯤꯒꯤ ꯅꯨꯃꯤꯗꯥꯡ ꯋꯥꯏꯔꯝ ꯑꯣꯏꯁꯤꯜꯂꯛꯂꯤ꯫ ꯁꯣꯝꯗ ꯅꯤꯃꯥꯏꯅ ꯉꯁꯥꯏ ꯄꯥꯎꯇꯥꯛ ꯄꯤꯈꯤꯕ, ꯉꯔꯥꯡ ꯍꯦꯝꯕꯅ ꯀꯧꯊꯣꯛꯈꯤꯕ ꯃꯧ ꯅꯍꯥ ꯑꯗꯨꯒꯤ ꯅꯤꯄꯥ ꯑꯗꯣ ꯃꯈꯣꯏ ꯃꯃꯥꯟꯅꯕ ꯑꯃꯗꯤ ꯂꯩꯀꯥꯏ ꯑꯗꯨꯒꯤ ꯅꯍꯥ ꯈꯔꯒ ꯁꯦꯝ ꯁꯥꯗꯨꯅ ꯂꯩꯔꯤ꯫ ꯊꯧꯗꯣꯛ ꯑꯁꯤꯒꯤ ꯃꯇꯥꯡꯗ ꯋꯥ ꯋꯥ ꯂꯥꯎꯕꯁꯨ ꯌꯥꯕ ꯅꯠꯇꯦ꯫ ꯃꯔꯝ ꯑꯗꯨꯅ ꯅꯤꯄꯥ ꯑꯗꯨꯅ ꯃꯍꯥꯛꯀꯤ ꯅꯨꯄꯤ ꯐꯥꯎꯕ ꯈꯪꯍꯟꯕ ꯅꯠꯇꯦ꯫ ꯃꯇꯧ ꯑꯁꯨꯝꯅ ꯂꯩꯕꯅ ꯃꯇꯝ ꯑꯁꯦ ꯑꯍꯤꯡꯒꯤ ꯃꯇꯝ ꯑꯣꯏꯁꯤꯜꯂꯛꯂꯤ꯫ ꯃꯈꯣꯏ ꯅꯤꯄꯥ ꯃꯌꯥꯝ ꯑꯗꯣ ꯉꯔꯥꯡ ꯍꯦꯝꯕꯅ ꯀꯧꯊꯣꯛꯈꯤꯕ ꯃꯧ ꯅꯍꯥ ꯅꯨꯄꯤ ꯑꯗꯨꯒꯤ ꯌꯨꯝꯒꯤ ꯑꯀꯣꯏꯕꯗ ꯑꯃꯗꯤ ꯀꯣꯟꯊꯣꯡꯗ ꯇꯨꯃꯤꯟ ꯇꯨꯃꯤꯟ ꯂꯨꯝꯂꯒ ꯂꯩꯔꯤꯕꯅꯤ꯫ ꯃꯁꯤꯒꯤ ꯃꯇꯨꯡ ꯑꯍꯤꯡꯒꯤ ꯃꯇꯝ ꯑꯣꯏꯁꯤꯜꯂꯛꯂꯕꯗ ꯅꯥꯀꯜ ꯑꯃꯗ ꯀꯝꯗꯧꯔꯤ? ꯅꯣꯔꯦꯟꯁꯨ ꯑꯆꯠ ꯑꯋꯣꯡꯁꯤꯡꯗ ꯃꯍꯥꯛꯀꯤ ꯑꯣꯏꯕ ꯂꯥꯏꯒꯤ ꯑꯣꯏꯕ ꯊꯧꯔꯝ ꯀꯌꯥ ꯄꯥꯡꯊꯣꯛꯇꯨꯅ ꯂꯩꯋꯥ ꯇꯤꯜꯋꯥ ꯁꯥꯟꯅꯗꯨꯅ ꯃꯤꯁꯤꯡꯕꯨ ꯉꯥꯎꯍꯟ ꯐꯩꯍꯟꯅꯕ ꯇꯧꯔꯝꯕꯗꯣ ꯃꯥꯅ ꯂꯩꯔꯤꯕ ꯖꯒꯥꯗꯨꯗ ꯀꯅꯥꯁꯨ ꯂꯥꯛꯇꯕꯗꯒꯤ ꯑꯇꯝꯅꯅ ꯌꯨꯝ ꯑꯃꯗ ꯚꯨꯠ ꯊꯥꯖꯤꯟꯗꯨꯅ ꯍꯦꯛꯇꯃꯛ ꯉꯁꯤ ꯑꯍꯤꯡꯁꯤꯃ ꯅꯩꯔꯒꯦ ꯂꯥꯛꯅꯔꯒꯦ ꯍꯥꯏꯗꯨꯅ ꯈꯟꯈ꯭ꯔꯦ꯫ ꯃꯁꯤꯒꯤ ꯃꯔꯝꯗꯤ ꯃꯍꯥꯛꯅ ꯉꯁꯤ ꯄꯥꯡꯊꯣꯛꯀꯦ ꯈꯜꯂꯤꯕ ꯄꯩꯁꯥ ꯈꯔ ꯇꯥꯟꯖꯒꯦ ꯈꯜꯂꯤꯕ ꯊꯕꯛ ꯑꯁꯤ ꯃꯥꯏ ꯄꯥꯛꯇꯕ ꯑꯁꯤꯗ ꯁꯥꯎꯗꯨꯅ ꯑꯅꯛꯄꯗ ꯂꯩꯕ ꯌꯨꯝ ꯑꯃꯗ ꯑꯇꯝꯅꯅ ꯍꯦꯛꯃꯛ ꯚꯨꯠ ꯊꯥꯖꯤꯜꯂꯒ, ꯂꯥꯏ ꯊꯥꯖꯤꯜꯂꯒ ꯑꯣꯠꯂꯒꯦ ꯍꯥꯏꯗꯨꯅ ꯈꯜꯂꯤꯕꯅꯤ꯫ ꯃꯁꯤꯒꯤ ꯃꯇꯨꯡ ꯅꯣꯔꯦꯟꯁꯨ ꯂꯥꯏꯋꯥ ꯇꯤꯟꯋꯥ ꯀꯌꯥ ꯁꯣꯟꯗꯨꯅ ꯆꯥꯎꯔꯕ ꯎ ꯑꯃꯒꯤ ꯃꯔꯨꯝꯗ ꯂꯨꯝꯂꯒ ꯂꯥꯏ ꯁꯥꯟꯅꯔꯒ ꯂꯥꯏ ꯀꯌꯥꯕꯨ ꯀꯧꯊꯣꯛꯇꯨꯅ ꯃꯅꯥꯛ ꯅꯛꯄꯗ ꯂꯩꯕ ꯌꯨꯝ ꯑꯃꯗ ꯂꯥꯏ ꯊꯥꯖꯤꯜꯂꯛꯂꯤ꯫ ꯅꯥꯀꯜ ꯑꯃꯗꯅ ꯍꯦꯝꯕꯁꯨ ꯃꯍꯥꯛꯅ ꯍꯦꯛ ꯍꯦꯛ ꯐꯝꯕ, ꯉꯔꯥꯡ ꯅꯨꯄꯤ ꯑꯗꯨꯒ ꯎꯅꯈꯤꯕ ꯖꯒꯥ ꯑꯗꯨꯗ ꯂꯥꯛꯂꯒ ꯇꯨꯃꯤꯟꯅ ꯐꯝꯂꯒ ꯃꯍꯥꯛꯅ ꯅꯨꯄꯤ ꯑꯗꯨꯒꯤ ꯃꯃꯤꯡ ꯑꯗꯣ ꯇꯞꯅ ꯇꯞꯅ ꯃꯨꯔꯨꯝ ꯃꯨꯔꯨꯝ ꯁꯣꯟꯗꯨꯅ ꯀꯧꯕ ꯍꯧꯔꯛꯂꯤ꯫ ꯑꯗꯨꯃ ꯇꯧꯔꯛꯄꯗꯨꯗ ꯁꯣꯝꯗꯅ ꯀꯝꯗꯧꯔꯤ? ꯐꯃꯨꯡꯗ ꯅꯨꯡꯉꯥꯏꯅ ꯇꯨꯝꯗꯨꯅ ꯂꯩꯔꯤꯕ ꯉꯔꯥꯡꯒꯤ ꯅꯨꯄꯤ ꯑꯗꯣ ꯇꯞꯅ ꯍꯧꯒꯠꯂꯛꯂꯤ꯫ ꯑꯗꯨꯗꯨꯒ ꯀꯅꯥꯗꯁꯨ ꯍꯟꯅ ꯌꯦꯡꯂꯝꯗꯅ ꯆꯨꯝꯗ꯭ꯔꯤꯡ ꯂꯦꯞꯂꯒ ꯄꯔꯞ ꯄꯔꯞ ꯊꯣꯡ ꯍꯥꯡꯗꯨꯅ ꯊꯣꯛꯂꯛꯂꯤ꯫ ꯅꯨꯄꯤ ꯑꯗꯨꯅ ꯊꯣꯛꯂꯛꯂꯤꯕꯗꯣ ꯉꯁꯥꯏꯗꯒꯤ ꯎꯔꯨꯝ ꯁꯥꯔꯨꯝ ꯂꯨꯝꯂꯒ ꯂꯩꯔꯤꯕ ꯑꯣꯏꯗꯧ ꯃꯥꯟꯗ꯭ꯔꯦꯗ꯫ "ꯀꯩꯅꯣꯅꯦ, ꯍꯧꯖꯤꯛꯐꯥꯎ ꯊꯣꯛꯂꯛꯇ꯭ꯔꯤꯁꯤꯕꯨ ꯑꯩꯈꯣꯏꯕꯨ ꯃꯇꯝ ꯃꯥꯡꯍꯟꯕ ꯃꯥꯜꯂꯤ, ꯄꯪꯍꯥꯏ ꯍꯥꯏꯖꯟꯕ ꯃꯥꯜꯂꯤꯗ" ꯍꯥꯏꯗꯨꯅ ꯃꯨꯔꯨꯝ ꯃꯨꯔꯨꯝ ꯉꯥꯡꯅꯔꯝꯕꯁꯤꯡ ꯑꯗꯣ ꯃꯃꯤꯠ ꯃꯅꯥ ꯈꯪꯁꯤꯡ ꯁꯤꯡꯉꯤ꯫ ꯅꯨꯄꯤ ꯑꯗꯨꯅ ꯆꯨꯝꯗ꯭ꯔꯤꯡꯅ ꯃꯥꯡꯒꯣꯜꯗꯒꯤ ꯁꯨꯃꯥꯡꯗ ꯀꯨꯝꯊꯔꯛꯂꯒ ꯊꯣꯡꯒꯥꯜꯂꯣꯝꯗ ꯊꯣꯛꯈ꯭ꯔꯤ꯫ ꯃꯁꯥꯗ ꯐꯤ ꯑꯃꯠꯇꯁꯨ ꯏꯟꯗꯦ꯫ ꯑꯁꯨꯝꯅ ꯄꯔꯞ ꯄꯔꯞ ꯊꯣꯛꯈꯤꯕ ꯑꯁꯤꯗ ꯃꯌꯥꯝꯁꯨ ꯇꯨꯃꯤꯟ ꯇꯨꯃꯤꯟ ꯂꯨꯝꯂ ꯂꯨꯝꯂꯒ ꯏꯟꯅꯔꯛꯂꯤ꯫ ꯅꯨꯄꯤ ꯑꯗꯣ ꯑꯁꯨꯝ ꯆꯠꯈꯤꯕ ꯑꯗꯨꯅ ꯃꯈꯣꯏꯒꯤ ꯂꯩꯀꯥꯏ ꯑꯗꯨꯒꯤ ꯆꯥꯎꯔꯕ ꯋꯦꯇꯤꯡ ꯁꯦꯗ ꯑꯃ ꯂꯩꯔꯤꯕ ꯑꯗꯨꯒꯤ ꯃꯅꯥꯛꯇ ꯍꯧꯔꯤꯕ ꯈꯣꯡꯅꯥꯡꯕꯣꯠ ꯄꯥꯝꯕꯤ ꯑꯗꯨꯒꯤ ꯃꯅꯥꯛꯇ ꯆꯪꯁꯤꯟꯈ꯭ꯔꯦ꯫ ꯃꯌꯥꯝ ꯄꯨꯝꯅꯃꯛ ꯑꯗꯣ "ꯀꯔꯤꯅꯣ ꯑꯁꯤꯒꯤ ꯅꯨꯄꯤ ꯑꯁꯤꯅ ꯇꯧꯒꯗꯧꯔꯤꯕꯁꯤꯕꯨ?" ꯍꯥꯏꯗꯨꯅ ꯇꯨꯃꯤꯟ ꯇꯨꯃꯤꯟ ꯂꯩꯅꯩ꯫ ꯅꯨꯄꯤ ꯑꯗꯨꯒꯤ ꯃꯅꯥꯛꯇ ꯀꯅꯥ ꯑꯃꯠꯇ ꯂꯩꯕꯗꯤ ꯎꯗꯦ꯫ ꯃꯁꯤꯗꯒꯤꯗꯤ ꯅꯨꯄꯤ ꯑꯗꯣ ꯈꯣꯡꯅꯥꯡꯕꯣꯠ ꯍꯧꯔꯤꯕ ꯑꯗꯨꯒꯤ ꯃꯥꯏꯀꯩꯔꯣꯝꯗ ꯆꯪꯁꯤꯟꯈ꯭ꯔꯒ ꯈꯣꯡꯅꯥꯡꯕꯣꯠ ꯍꯧꯔꯤꯕ ꯑꯗꯨꯒꯤ ꯃꯅꯥꯛ ꯋꯥꯏꯗ ꯍꯧꯔꯤꯕ ꯋꯥꯄꯜ ꯃꯔꯛ ꯑꯗꯨꯗ ꯆꯪꯁꯤꯟꯈꯤ꯫ ꯃꯌꯥꯝꯁꯨ ꯇꯨꯃꯤꯟ ꯇꯨꯃꯤꯟ ꯂꯨꯝꯂꯒ ꯆꯦꯛ ꯃꯣꯛ ꯂꯥꯎꯍꯟꯗꯅ ꯃꯃꯤ ꯀꯀꯥ ꯑꯃꯠꯇ ꯇꯥꯍꯟꯗꯕꯤꯗ ꯅꯥꯄꯤ ꯃꯔꯛꯇ ꯂꯨꯝꯂ ꯂꯨꯝꯂꯒ ꯄꯥꯛꯊ ꯄꯥꯛꯊꯗꯨꯅ ꯃꯣꯡꯁꯣꯡꯁꯤꯡ ꯊꯤ ꯊꯤꯗꯨꯅ ꯐꯥꯎꯖꯤꯜꯂꯛꯄꯗꯨꯅ ꯋꯥꯄꯜ ꯃꯔꯛ ꯌꯧꯁꯤꯜꯂꯛꯂꯦ꯫ ꯃꯇꯝ ꯑꯗꯨꯗ ꯅꯨꯄꯤ ꯃꯧ ꯅꯍꯥ ꯑꯗꯣ ꯆꯨꯝꯗ꯭ꯔꯤꯡ ꯂꯦꯞꯄꯝꯕꯗꯒꯤ ꯉꯦꯛ ꯂꯥꯎꯅ ꯐꯝꯊꯩ꯫ ꯃꯇꯝ ꯑꯗꯨꯗ ꯑꯃꯥꯏꯕ ꯍꯦꯝꯕ ꯇꯞꯅ ꯃꯤꯔꯛ ꯅꯥꯔꯛ ꯌꯦꯡꯂꯒ ꯊꯣꯛꯂꯛꯂꯤ꯫ ꯑꯗꯨꯒ ꯃꯧ ꯅꯍꯥ ꯑꯗꯨꯒꯤ ꯃꯅꯥꯛꯇ ꯐꯝꯂꯒ, "ꯉꯁꯤꯗꯤ ꯅꯪꯁꯦ ꯌꯥꯝꯅ ꯐꯖꯩ꯫ ꯊꯥꯕꯜꯒꯤ ꯃꯉꯥꯜ ꯑꯁꯤꯅ ꯅꯁꯥꯗ ꯌꯩꯕꯗ ꯑꯃꯨꯛꯀ ꯍꯦꯟꯅ ꯅꯤꯡꯊꯤꯔꯤ꯫" ꯑꯁꯨꯝꯅ ꯃꯅꯥꯛ ꯅꯛꯁꯤꯟꯅꯕ ꯍꯣꯠꯅꯔꯛꯄꯗꯨꯗ ꯃꯌꯥꯝ ꯆꯪꯁꯤꯜꯂꯛꯇꯨꯅ, "ꯑꯦ, "ꯑꯃꯥꯏꯕ ꯍꯦꯝꯕ, ꯅꯪ ꯑꯣꯏꯔꯦꯀꯣ? ꯑꯣ, ꯅꯪꯅ ꯑꯣꯏꯔꯦ ꯅꯨꯄꯤ ꯑꯁꯤ ꯀꯧꯊꯣꯛꯂꯤꯕꯁꯤꯗꯤ꯫" ꯑꯁꯨꯝꯅ ꯍꯥꯏꯔꯛꯄꯗ ꯅꯨꯄꯤ ꯑꯗꯨꯗꯤ ꯎꯪꯂꯒ ꯇꯨꯃꯤꯟꯅ ꯑꯗꯨꯃꯛ ꯂꯩ꯫ ꯃꯇꯝ ꯑꯗꯨꯗ ꯍꯦꯝꯕꯅ, "ꯀꯔꯤꯅꯣ ꯃꯌꯥꯝꯅ ꯑꯩꯉꯣꯟꯗ ꯇꯧꯕꯤꯔꯤꯕꯁꯤꯕꯣ? ꯍꯥ? ꯅꯨꯄꯤꯁꯤ ꯀꯅꯥꯅꯣ ꯑꯩ ꯈꯪꯗꯦ꯫ ꯑꯩꯗꯤ ꯁꯤꯗ ꯈꯣꯡ ꯍꯥꯝꯂꯒ ꯂꯩꯖꯔꯝꯕꯅꯤ꯫ ꯑꯗꯨꯗ ꯅꯨꯄꯤ ꯑꯁꯤꯅ ꯆꯪꯉꯛꯂꯒ..." ꯋꯥꯗꯣ ꯍꯥꯏꯕ ꯅꯪꯗ꯭ꯔꯤꯉꯩ ꯅꯨꯄꯤ ꯑꯗꯨꯒꯤ ꯃꯄꯨꯔꯣꯏꯕ ꯑꯗꯨꯅ ꯃꯍꯥꯛꯅ ꯈꯨꯇꯨꯝ ꯀꯟꯅ ꯇꯥꯁꯤꯟꯗꯨꯅ ꯍꯦꯝꯕꯒꯤ ꯃꯈꯖꯥꯏꯗ ꯑꯅꯤꯔꯛ ꯑꯍꯨꯝꯂꯛ ꯄꯣꯞ ꯄꯣꯞ ꯊꯤꯟꯖꯤꯜꯂꯛꯏ꯫ ꯃꯌꯥꯝꯅ ꯍꯦꯝꯕꯒꯤ ꯃꯈꯨꯠ ꯐꯥꯖꯤꯟꯗꯨꯅ ꯊꯝꯃꯤ꯫ ꯑꯗꯨꯒ ꯅꯨꯄꯤ ꯑꯗꯨꯒꯤ ꯅꯨꯄꯥ ꯑꯗꯨꯅ, "ꯍꯣꯏ, ꯅꯪꯅ ꯇꯧꯔꯤꯕ ꯊꯕꯛ ꯈꯨꯗꯤꯡꯃꯛ ꯑꯁꯤ ꯑꯩꯈꯣꯏꯅ ꯈꯪꯉꯝꯂꯣꯏ ꯍꯥꯏꯗꯨꯅ ꯈꯟꯕ꯭ꯔꯣ? ꯍꯥ? ꯑꯩꯈꯣꯏꯁꯦ ꯑꯄꯪꯕꯅꯤ ꯍꯥꯏꯅ ꯈꯜꯂꯤꯕ꯭ꯔꯕ? ꯂꯥꯏꯋꯥ ꯇꯤꯜꯋꯥ ꯈꯔ ꯇꯝꯃꯒ ꯅꯪꯅ ꯂꯩꯀꯥꯏ ꯑꯁꯤꯒꯤ ꯂꯩꯔꯤꯕ ꯅꯨꯄꯤ ꯃꯈꯩꯁꯤ ꯀꯧꯊꯣꯛ ꯀꯧꯊꯣꯛꯑꯒ ꯑꯁꯨꯝꯅ ꯇꯧꯕ ꯌꯥꯕ꯭ꯔꯣ? ꯂꯩꯀꯥꯏ ꯑꯁꯤꯗ ꯂꯩꯔꯤꯕ ꯅꯨꯄꯤꯁꯤꯡꯁꯤ ꯅꯪ ꯑꯣꯛꯇꯕꯤꯅꯤ ꯍꯥꯏꯅ ꯈꯟꯕ꯭ꯔꯥ?" ꯑꯁꯨꯝꯅ ꯍꯥꯏꯔꯒ ꯊꯤꯟꯖꯤꯟꯕ ꯀꯥꯎꯁꯤꯟꯕ ꯇꯧꯔꯛꯏ꯫ ꯃꯇꯝ ꯑꯗꯨꯗ ꯃꯥꯕꯨ ꯐꯥꯔꯤꯕꯁꯤꯡ ꯑꯗꯨꯅ, "ꯀꯥꯟꯗꯦ, ꯀꯥꯟꯗꯦ, ꯂꯩꯀꯥꯏ ꯃꯌꯥꯝꯗ ꯄꯨꯊꯣꯛꯀꯗꯕꯅꯤ꯫" ꯑꯁꯨꯝꯅ ꯍꯥꯏꯔꯛꯄꯗ ꯍꯦꯝꯕꯅ, "ꯅꯠꯇꯦ, ꯅꯠꯇꯦ, ꯑꯩꯕꯨ ꯑꯗꯨꯃꯥꯏꯅ ꯇꯧꯕꯤꯒꯅꯨ꯫ ꯑꯩ ꯃꯇꯨꯡ ꯅꯪ ꯇꯧꯖꯔꯔꯣꯏ꯫ ꯑꯩ ꯂꯥꯟꯈ꯭ꯔꯦ꯫ ꯑꯗꯨꯒ ꯃꯥꯒ ꯑꯩꯒ ꯎꯅꯔꯤꯁꯦ ꯉꯁꯤꯅ ꯑꯍꯥꯟꯕꯅꯤ꯫" ꯋꯥꯐꯝ ꯑꯗꯨꯗ ꯃꯅꯥꯛꯇ ꯂꯩꯔꯝꯕ ꯃꯤꯑꯣꯏ ꯑꯃꯅ, "ꯑꯣ, ꯑꯗꯨꯗꯤ ꯉꯔꯥꯡ ꯊꯦꯡꯅꯕꯗꯨꯅ ꯀꯅꯥ? ꯍꯥ? ꯉꯔꯥꯡ ꯅꯨꯄꯤꯁꯤꯡꯅ ꯊꯦꯡꯅꯕꯗꯨꯅ ꯃꯥꯏꯕ ꯀꯅꯥꯅꯣ ꯍꯥꯏꯕꯅꯤ?" ꯑꯁꯨꯝꯅ ꯄꯨꯗ꯭ꯔꯨꯞ ꯄꯨꯗ꯭ꯔꯨꯞ ꯀꯥꯎꯁꯤꯜꯂꯛꯄꯗꯨꯗ ꯍꯦꯝꯕꯁꯨ ꯇꯧꯐꯝ ꯈꯪꯗꯗꯨꯅ ꯃꯆꯤꯟꯗ ꯊꯣꯛꯂꯛꯄ ꯄꯪꯍꯥꯏꯗ ꯍꯥꯏꯕ ꯍꯧꯔꯛꯂꯦ꯫ "ꯉꯔꯥꯡꯒꯤꯗꯨꯅ ꯑꯩꯈꯣꯏ ꯏꯇꯥꯎ ꯅꯣꯔꯦꯟꯅꯤ꯫" "ꯑꯣ, ꯅꯣꯔꯦꯟ ꯍꯥꯏꯕꯗꯤ ꯅꯪꯒ ꯍꯦꯛ ꯆꯠꯃꯤꯟꯅꯕꯗꯨꯔꯥ? ꯍꯥ? ꯃꯗꯨꯒꯤ ꯌꯣꯠꯄꯤ ꯃꯥꯟꯕꯗꯨꯁꯨ ꯃꯇꯧ ꯃꯥꯟꯗꯅ ꯁꯤꯒꯨꯝꯕꯁꯦ ꯌꯥꯝ ꯇꯧꯔꯤꯕ ꯑꯣꯏꯔꯦ꯫ ꯑꯩ, ꯀꯅꯥ ꯀꯅꯥ ꯂꯩ? ꯅꯈꯣꯏ ꯈꯔꯁꯨ ꯆꯠꯂꯨ꯫ ꯑꯗꯨꯒ ꯅꯣꯔꯦꯟꯕꯨ ꯐꯥꯔꯨꯆꯣ꯫" ꯈꯔ ꯐꯒꯗ꯭ꯔꯅ ꯍꯥꯏꯔꯨꯔꯒ ꯆꯥꯎꯊꯣꯔꯛꯄ ꯑꯁꯤꯗꯗꯤ ꯍꯦꯝꯕ ꯇꯧꯐꯝ ꯈꯪꯗ꯭ꯔꯦ꯫ "ꯅꯠꯇꯦ, ꯅꯠꯇꯦ, ꯅꯣꯔꯦꯟ ꯅꯠꯇꯦ, ꯑꯩꯅ ꯚꯥꯏ ꯍꯥꯏꯖꯤꯟꯕꯅꯤ꯫" ꯑꯃꯨꯛ ꯍꯥꯏꯔꯛꯄꯗ ꯃꯌꯥꯝꯅ ꯑꯃꯨꯛ ꯐꯨꯔꯤ꯫ ꯃꯁꯤꯗꯒꯤꯗꯤ ꯃꯍꯥꯛꯄꯨ ꯁꯣꯔꯣ ꯁꯣꯔꯣ ꯂꯥꯛꯇꯨꯅ ꯆꯤꯡꯊꯣꯔꯛꯂꯤ, ꯀꯥꯡꯁꯤ ꯌꯩꯈ꯭ꯔꯦ꯫ "ꯑꯃꯥꯏꯕ ꯍꯨꯔꯥꯟꯕ ꯐꯥꯔꯦ, ꯑꯃꯥꯏꯕ ꯑꯣꯛꯇꯕ ꯐꯥꯔꯦ" ꯍꯥꯏꯗꯨꯅ ꯀꯣꯏꯂꯥꯎ ꯂꯥꯎꯔꯤ꯫ ꯃꯇꯝ ꯑꯗꯨꯗ ꯍꯦꯝꯕꯅ ꯀꯧꯊꯣꯛꯂꯝꯕ ꯅꯨꯄꯤ ꯑꯗꯨꯗꯤ ꯎꯪꯂꯒ, ꯃꯍꯥꯛꯇꯤ ꯃꯪꯂꯥꯟ ꯑꯃꯒꯨꯝꯅ ꯎꯪꯂꯒ ꯑꯗꯨꯃꯛ ꯂꯩꯔꯤ꯫ ꯍꯣꯏꯁꯨ ꯍꯥꯏꯗꯦ, ꯃꯥꯏꯁꯨ ꯍꯥꯏꯗꯦ꯫ ꯃꯁꯤꯗꯒꯤꯗꯤ ꯃꯤꯌꯥꯝ ꯍꯧꯗꯨꯅ ꯊꯣꯛꯂꯛꯂꯤ꯫ ꯑꯗꯨꯒ ꯃꯈꯣꯏ ꯅꯤꯄꯥ ꯃꯌꯥꯝ ꯑꯃ ꯆꯠꯇꯨꯅ ꯅꯣꯔꯦꯟꯕꯨꯁꯨ ꯀꯧꯕ ꯆꯠꯈ꯭ꯔꯦ꯫ ꯃꯇꯝ ꯑꯗꯨꯗ ꯅꯣꯔꯦꯟꯗꯤ ꯆꯥꯎꯔꯕ ꯎ ꯑꯃꯒꯤ ꯃꯈꯣꯡꯗ ꯂꯥꯏ ꯀꯟꯅ ꯁꯥꯟꯅꯔꯒ ꯂꯩꯔꯤꯉꯩ ꯃꯇꯝꯅꯤ꯫ ꯃꯔꯝ ꯑꯗꯨꯅ ꯂꯩꯀꯥꯏ ꯑꯁꯣꯝꯗ ꯀꯥꯡꯁꯤ ꯌꯩꯔꯤꯕ ꯈꯣꯠꯂꯤꯕꯒꯗꯣ ꯀꯔꯤꯝꯇ ꯇꯥꯕ ꯅꯠꯇꯦ꯫ ꯃꯥꯒꯤꯗꯤ ꯇꯧꯐꯝ ꯊꯣꯛꯄ ꯌꯨꯝ ꯑꯃꯗ ꯌꯥꯝꯅ ꯀꯟꯅ ꯂꯥꯏ ꯁꯥꯟꯅꯗꯨꯅ ꯇꯝꯅꯍꯜꯂꯤ꯫ ꯑꯗꯨꯃ ꯂꯩꯔꯤꯉꯩ ꯃꯇꯝ ꯑꯗꯨꯗ ꯃꯍꯥꯛꯅ ꯂꯨꯝꯂꯤꯕ ꯖꯒꯥ ꯑꯗꯨꯒꯤ ꯃꯅꯥꯛ ꯅꯛꯄꯗ ꯂꯩꯕ ꯂꯝꯕꯤ ꯑꯗꯨꯗ ꯃꯈꯣꯏ ꯈꯔ ꯉꯔꯪ ꯉꯔꯪ ꯋꯥꯔꯤ ꯁꯥꯟꯅꯔꯒ ꯂꯥꯛꯂꯤ꯫ ꯑꯗꯨꯃ ꯂꯥꯛꯄꯗꯨꯗ ꯑꯃꯥꯏꯕ ꯅꯣꯔꯦꯟꯅ, "ꯍꯩꯁ, ꯉꯁꯥꯏꯗꯒꯤ ꯑꯩꯅ ꯃꯤ ꯂꯦꯠꯂꯤ, ꯂꯥꯛꯇꯦ ꯍꯥꯏꯔꯤꯕꯁꯤꯗꯤ ꯃꯁꯤꯗ ꯃꯈꯣꯏ ꯈꯔ ꯂꯥꯛꯂꯦꯗꯅ꯫ ꯃꯁꯤꯅ ꯁꯣꯏꯗꯅꯃꯛꯀꯤ ꯑꯩꯅ ꯄꯥꯝꯅ ꯄꯥꯡꯊꯣꯛꯄ ꯌꯥꯔꯒꯅꯤ꯫" ꯑꯁꯨꯝꯅ ꯈꯜꯂꯒ ꯅꯣꯔꯦꯟ ꯇꯞꯅ, "ꯍꯩ, ꯅꯈꯣꯏ ꯀꯗꯥꯏ ꯆꯠꯂꯤꯕꯅꯣ? ꯑꯁꯤꯗ ꯚꯨꯠ ꯊꯣꯛꯑꯦꯗꯅ ꯇꯧꯔꯤꯁꯤ ꯅꯈꯣꯏ ꯇꯥꯗꯕ꯭ꯔꯣ?" ꯑꯁꯨꯝꯅ ꯍꯥꯏꯔꯛꯄꯗ ꯂꯥꯛꯂꯤꯕꯁꯤꯡ ꯑꯗꯨ ꯌꯦꯡꯊꯣꯔꯛꯄꯗ ꯅꯣꯔꯦꯟ ꯑꯣꯏꯔꯝꯂꯤ꯫ ꯑꯗꯨꯒ, "ꯑꯦ, ꯑꯩꯈꯣꯏꯅ ꯊꯤꯔꯤꯕꯁꯤꯗꯤ ꯁꯤꯗ ꯂꯩꯔꯦꯅꯦ!" ꯑꯁꯨꯝꯅ ꯍꯥꯏꯔꯒ ꯆꯦꯟꯁꯤꯜꯂꯛꯂꯒ ꯅꯣꯔꯦꯟꯕꯨ ꯐꯥꯔꯤ꯫ ꯅꯣꯔꯦꯟꯅ ꯈꯜꯂꯨꯕꯅ ꯃꯈꯣꯏꯁꯤꯡ ꯑꯗꯣ ꯀꯤꯍꯜꯂꯒ ꯄꯩꯁꯥ ꯈꯔ ꯂꯧꯒꯦ ꯈꯜꯂꯨꯕꯅꯤ꯫ ꯑꯗꯨꯒ ꯇꯧꯔꯛꯂꯤꯕ ꯑꯁꯤꯗꯤ ꯃꯈꯣꯡꯅ ꯃꯃꯪ ꯊꯤꯕꯗꯣ ꯊꯣꯛꯈ꯭ꯔꯦ꯫ ꯅꯣꯔꯦꯟꯅ, "ꯀꯔꯤꯅꯣ ꯅꯈꯣꯏꯅ ꯑꯩ ꯐꯥꯔꯤꯕꯁꯤ ꯀꯔꯤꯒꯤꯅꯣ? ꯅꯣꯏꯒꯤ ꯐꯅꯅꯕ ꯇꯥꯛꯄꯤꯔꯒ?" "ꯍꯩ, ꯅꯣꯔꯦꯟ ꯍꯥꯏꯕ ꯃꯤꯔꯨꯈꯥꯛ, ꯅꯍꯥꯛꯅ ꯉꯔꯥꯡ ꯀꯧꯊꯣꯛꯄ ꯅꯨꯄꯤꯗꯣ ꯍꯧꯖꯤꯛ ꯍꯦꯝꯕꯒ ꯑꯃꯨꯛ ꯂꯩꯃꯤꯟꯅꯔꯝꯕꯗꯒꯤ ꯐꯥꯔꯦꯅꯦ꯫ ꯅꯪ ꯅꯨꯡꯉꯥꯏꯅꯤ, ꯆꯠꯁꯤꯜꯂꯥꯛꯑꯣ꯫" ꯃꯇꯝ ꯑꯗꯨꯗ ꯅꯣꯔꯦꯟꯅ, "ꯀꯔꯤꯅꯣ ꯍꯥꯏꯔꯤꯕꯗꯨꯕꯣ? ꯑꯩꯗꯤ ꯅꯨꯄꯤ ꯑꯃꯇ ꯀꯧꯊꯣꯛꯈꯤꯕ ꯂꯩꯇꯦ꯫ ꯀꯗꯥꯏꯗꯒꯤ ꯅꯨꯄꯤꯅꯣ?" ꯍꯥꯏꯗꯨꯅ ꯍꯥꯏꯔꯛꯄꯗꯨꯗ ꯃꯌꯥꯝꯅ, "ꯑꯗꯨꯗꯤ ꯑꯥ ꯌꯧꯔꯒ ꯈꯪꯒꯗꯕꯅꯤ" ꯍꯥꯏꯗꯨꯅ ꯃꯌꯥꯝꯅ ꯃꯍꯥꯛꯄꯨ ꯄꯨꯗꯨꯅ ꯂꯥꯛꯂꯤ꯫ ꯅꯣꯔꯦꯟꯁꯨ ꯊꯣꯛꯂꯤꯕ ꯊꯧꯗꯣꯛ ꯈꯨꯗꯤꯡꯃꯛꯁꯦ ꯍꯦꯝꯕꯅ ꯇꯧꯔꯤꯕ ꯊꯕꯛ ꯑꯗꯣ ꯐꯥꯈꯤꯕꯗꯒꯤ, ꯃꯌꯥꯝꯅ ꯈꯪꯈꯤꯕꯗꯒꯤ ꯊꯕꯛ ꯑꯁꯦ ꯆꯥꯎꯊꯣꯔꯛꯄꯅꯤ꯫ ꯑꯗꯨꯒ ꯍꯦꯝꯕ ꯍꯥꯏꯕꯁꯤꯅ ꯑꯩꯕꯨꯁꯨ ꯊꯕꯛ ꯑꯁꯤꯗ ꯌꯥꯎꯅꯕ ꯃꯤꯡ ꯄꯜꯂꯛꯂꯤꯕꯅꯤ ꯍꯥꯏꯗꯨꯅ ꯌꯥꯝꯅ ꯁꯥꯎꯈꯤ꯫ ꯑꯁꯨꯝ ꯂꯥꯛꯄꯅ ꯍꯧꯖꯤꯛꯇꯤ ꯅꯣꯔꯦꯟꯗꯣ ꯍꯦꯝꯕꯒꯤ ꯃꯅꯥꯛ ꯌꯧꯔꯛꯂꯤ꯫ ꯍꯦꯝꯕ ꯃꯌꯥꯝꯅ ꯐꯨꯕꯒꯤ ꯃꯁꯥꯒꯗꯣ ꯄꯨꯡꯂꯣꯏ ꯂꯣꯏꯔꯤ꯫ ꯑꯗꯨꯒ ꯍꯦꯝꯕꯅ ꯀꯧꯊꯣꯛꯂꯤꯕ ꯅꯨꯄꯤ ꯑꯗꯨꯗꯤ ꯅꯨꯄꯤ ꯃꯌꯥꯝ ꯑꯃ ꯊꯣꯛꯂꯛꯂꯒ ꯃꯌꯨꯝꯗ ꯅꯤꯡꯊꯤꯅ ꯄꯨꯁꯤꯟꯈ꯭ꯔꯦ꯫ ꯑꯗꯨꯒ ꯑꯃꯥꯏꯕ ꯅꯤꯃꯥꯏꯅ ꯂꯥꯏꯀꯠꯅꯈ꯭ꯔꯦ꯫ ꯉꯥꯏꯍꯥꯛꯀꯤ ꯃꯇꯨꯡꯗ ꯑꯃꯥꯏꯕ ꯅꯤꯃꯥꯏꯁꯨ ꯃꯐꯝ ꯑꯗꯨꯗ ꯂꯥꯛꯂꯤ꯫ ꯃꯇꯝ ꯑꯗꯨꯗ ꯅꯣꯔꯦꯟꯅ ꯍꯦꯝꯕꯗ, "ꯅꯪꯅ ꯇꯧꯔꯤꯁꯤ ꯀꯩꯅꯣ ꯏꯇꯥꯎ? ꯍꯥ? ꯊꯕꯛ ꯑꯁꯤꯒꯤ ꯃꯇꯥꯡꯗ ꯑꯩꯕꯨ ꯆꯦꯟꯅꯔꯤꯕ ꯀꯔꯤꯒꯤꯅꯣ?" ꯃꯇꯝ ꯑꯗꯨꯗ ꯍꯦꯝꯕꯅ, "ꯏꯇꯥꯎ, ꯅꯪ ꯁꯥꯎꯒꯠꯈꯤꯅꯨ꯫ ꯑꯩ ꯀꯩꯅꯣ ꯒ꯭ꯌꯥꯟ ꯇꯥꯗ꯭ꯔꯦ꯫ ꯑꯩ ꯃꯪꯒ ꯆꯞ ꯃꯥꯟꯅꯈ꯭ꯔꯦ ꯏꯇꯥꯎ꯫" "ꯑꯣ, ꯅꯪꯒꯤ ꯃꯪ꯫ ꯑꯗꯨꯗꯤ ꯅꯪꯒꯤ ꯃꯪꯁꯤꯗꯤ ꯃꯪꯂꯥꯛꯅꯕ ꯃꯪ ꯍꯥꯏꯕ ꯇꯥꯔꯦꯅꯦ꯫ ꯅꯪꯒꯤ ꯃꯪꯂꯥꯛꯅꯔꯕ ꯃꯪ ꯑꯁꯤꯗ ꯑꯩꯕꯨ ꯆꯤꯡꯁꯤꯜꯂꯒ ꯑꯩꯕꯨꯁꯨ ꯑꯋꯥꯕ ꯇꯥꯍꯜꯂꯤꯕꯅꯦꯕ꯫ ꯅꯪꯇꯅꯤꯍꯦ ꯑꯩꯒꯤ ꯑꯁꯦꯡꯕ ꯃꯔꯨꯞ꯫" ꯑꯁꯨꯝꯅ ꯍꯥꯏꯔꯛꯄꯗ ꯃꯌꯥꯝꯅ, "ꯑꯣꯏ, ꯁ꯭ꯋꯥꯏꯗ ꯅꯈꯣꯏꯒꯤ ꯂꯤꯂꯥ ꯇꯧꯔꯛꯀꯅꯨ, ꯇꯥꯏꯅꯤꯡꯗꯦ꯫ ꯁꯦꯡꯅ ꯍꯥꯏꯌꯨ, ꯅꯈꯣꯏꯅ ꯑꯁꯨꯝꯅ ꯃꯥꯡꯍꯜꯂꯤꯕ ꯅꯨꯄꯤꯁꯦ ꯀꯌꯥꯝ ꯌꯥꯝꯃꯦ? ꯑꯗꯨꯒ ꯅꯈꯣꯏꯅ ꯂꯩꯀꯥꯏ ꯑꯁꯤꯗ ꯇꯧꯔꯤꯕ ꯊꯕꯛꯁꯦ ꯀꯔꯤꯅꯣ? ꯁꯦꯡꯅ ꯍꯥꯏꯌꯨ" ꯍꯥꯏꯗꯨꯅ ꯃꯈꯣꯏꯕꯨ ꯄꯪꯐꯨꯗ ꯐꯨꯕ ꯍꯧꯔꯛꯂꯤ꯫ ꯃꯇꯝ ꯑꯗꯨꯗ ꯅꯣꯔꯦꯟꯅ, "ꯑꯩꯗꯤ ꯀꯔꯤꯝꯇ ꯈꯪꯗꯦ, ꯍꯦꯝꯕꯅ ꯇꯧꯕ ꯉꯥꯛꯇꯅꯤ" ꯍꯥꯏꯗꯨꯅ ꯍꯦꯝꯕꯗ ꯑꯗꯨꯃꯛ ꯍꯥꯏꯔꯤ꯫ ꯃꯇꯝ ꯑꯗꯨꯗ ꯍꯦꯝꯕꯅꯁꯨ, "ꯑꯩꯅ ꯃꯌꯥꯝꯅ ꯄꯪꯐꯨꯗ ꯐꯨꯔꯛꯄꯗꯨꯗ ꯈꯔ ꯐꯒꯗ꯭ꯔꯥ ꯍꯥꯏꯗꯨꯅ ꯑꯩꯅ ꯅꯣꯔꯦꯟꯁꯦ ꯄꯜꯂꯨꯕꯒꯤ ꯋꯥꯅꯤ, ꯃꯥꯗꯤ ꯀꯔꯤꯝ ꯈꯪꯗꯕꯅꯤ"꯫ ꯑꯗꯨꯝꯅ ꯍꯥꯏꯔꯛꯄꯗꯨꯗ ꯃꯌꯥꯝ ꯑꯃꯨꯛꯀ ꯍꯦꯟꯅ ꯐꯨꯈ꯭ꯔꯦ꯫ ꯉꯥꯏꯍꯥꯛ ꯂꯩꯔꯒ ꯑꯃꯃꯨꯛ ꯍꯥꯏ, ꯉꯥꯏꯍꯥꯛ ꯂꯩꯔꯒ ꯑꯃꯃꯨꯛ ꯍꯥꯏ ꯇꯧꯋꯦ ꯍꯥꯏꯗꯨꯅ꯫ ꯑꯁꯨꯝꯅ ꯅꯣꯔꯦꯟ ꯑꯃꯗꯤ ꯍꯦꯝꯕꯕꯨ ꯇꯞ ꯇꯥꯕ ꯃꯈꯩ ꯐꯨꯕ ꯌꯥꯕ ꯐꯨꯔꯦ꯫ ꯑꯗꯨꯒ ꯅꯣꯔꯦꯟꯕꯨꯅ ꯃꯌꯥꯝ ꯆꯪꯗꯨꯅ ꯈꯨꯜ ꯑꯁꯤꯗ ꯑꯃꯨꯛ ꯍꯟꯅ ꯂꯥꯛꯄ ꯌꯥꯔꯔꯣꯏ, ꯅꯪꯒꯤ ꯈꯨꯟꯗꯒꯤ ꯁꯨꯡꯍꯦꯟ ꯍꯦꯟꯗꯣꯛꯄ ꯌꯥꯔꯣꯏ, ꯀꯔꯤꯒꯨꯝꯕ ꯈꯨꯜ ꯑꯁꯤꯗ ꯅꯍꯥꯛ ꯂꯥꯛꯄ ꯊꯦꯡꯅꯔꯕꯗꯤ ꯅꯪꯕꯨ ꯍꯤꯡꯅ ꯍꯤꯡꯅ ꯐꯨꯝꯒꯅꯤ ꯍꯥꯏꯗꯨꯅ ꯅꯣꯔꯦꯟꯕꯨ ꯐꯨ ꯐꯨꯗꯨꯅ ꯃꯌꯨꯝ ꯐꯥꯎꯕ ꯇꯥꯟꯈꯤ꯫ ꯃꯌꯨꯝꯒꯤ ꯃꯤ ꯃꯈꯩꯁꯨ ꯄꯥꯎ ꯑꯗꯨ ꯇꯥꯕꯗꯒꯤ ꯅꯣꯔꯦꯟꯕꯨ ꯂꯧꯕ ꯂꯥꯛꯂꯤ꯫ ꯅꯣꯔꯦꯟꯒꯤ ꯅꯨꯄꯤꯗꯤ ꯏꯀꯥꯏꯈꯤꯕꯅ ꯃꯍꯥꯛ ꯅꯣꯔꯦꯟꯕꯨ ꯄꯨꯗꯨꯅ ꯆꯠꯈ꯭ꯔꯒ ꯃꯄꯥꯝꯗ ꯍꯜꯂꯅꯤ ꯍꯥꯏꯗꯨꯅ ꯂꯥꯎ ꯂꯥꯎꯗꯨꯅ ꯀꯞꯇꯨꯅ ꯆꯠꯈꯤ꯫ ꯅꯣꯔꯦꯟ ꯃꯍꯥꯛ ꯃꯁꯥ ꯈꯪꯖꯗꯅ ꯇꯧꯔꯝꯂꯤꯕ ꯊꯕꯛ ꯑꯁꯤꯗ ꯃꯍꯥꯛꯁꯨ ꯌꯥꯝꯅ ꯏꯀꯥꯏꯕ ꯍꯥꯏꯕꯗꯨ ꯑꯣꯏꯔꯦ꯫ ꯃꯍꯥꯛꯅꯗꯤ ꯍꯦꯝꯕꯅ ꯇꯧꯔꯤꯕ ꯊꯕꯛ ꯑꯁꯤꯗ ꯇꯁꯦꯡꯅ ꯌꯥꯎꯕ ꯅꯠꯇꯦ꯫ ꯑꯗꯨꯕꯨ ꯅꯣꯔꯦꯟꯒꯤ ꯅꯨꯄꯤꯅꯗꯤ ꯌꯥꯝꯅ ꯁꯥꯎꯅ ꯅꯣꯔꯦꯟꯕꯨ ꯉꯥꯡ ꯉꯥꯡꯗꯨꯅ ꯆꯠꯃꯤꯟꯅꯈꯤ꯫ ꯁꯣꯝꯗ ꯅꯥꯀꯜ ꯑꯃꯗꯁꯨ ꯍꯦꯝꯕꯒꯤ ꯅꯨꯄꯤ ꯑꯉꯥꯡꯁꯤꯡ ꯑꯃꯗꯤ ꯃꯍꯥꯛꯀꯤ ꯌꯨꯝꯒꯤ ꯂꯩꯀꯥꯏꯒꯤ ꯃꯤꯑꯣꯏ ꯀꯌꯥ ꯑꯃꯁꯨ ꯍꯦꯝꯕꯒꯤ ꯃꯅꯥꯛꯇ ꯂꯥꯛꯂꯤ꯫ ꯊꯣꯛꯂꯤꯕ ꯊꯧꯗꯣꯛ ꯑꯁꯤꯗ ꯍꯛꯊꯦꯡꯅꯅ ꯍꯦꯝꯕꯕꯨ ꯐꯥꯔꯕꯅꯤꯅ ꯍꯦꯝꯕꯁꯦ ꯇꯁꯦꯡꯅ ꯃꯔꯥꯜ ꯂꯩꯔꯤ꯫ ꯑꯗꯨꯅ ꯍꯦꯝꯕꯕꯨ ꯃꯌꯥꯝ ꯆꯪꯗꯨꯅ ꯉꯥꯡꯕ ꯆꯩꯕ ꯐꯨꯕꯁꯨ ꯂꯦꯞꯄ ꯅꯠꯇꯦ꯫ ꯑꯗꯨꯒ ꯅꯣꯔꯦꯟꯁꯨ ꯑꯗꯨ ꯃꯉꯥꯏ ꯃꯌꯥꯝꯅ ꯐꯨꯕꯗꯒꯤ ꯆꯠꯄ ꯉꯝꯕꯣꯏ ꯉꯝꯗꯕꯣꯏ ꯆꯠꯈ꯭ꯔꯤꯕꯅꯤ꯫ ꯃꯃꯥꯏ ꯃꯃꯤꯠꯀꯥꯗꯣ ꯄꯨꯡꯄꯣꯝ ꯄꯣꯝꯃꯤ, ꯄꯨꯡꯀꯥꯏ ꯀꯥꯏꯔꯤꯕꯅꯤ꯫ ꯃꯁꯤꯒꯤ ꯃꯇꯨꯡ ꯍꯦꯝꯕꯁꯨ ꯃꯌꯥꯝꯅ, "ꯅꯪ ꯈꯨꯜ ꯑꯁꯤꯗ ꯑꯃꯨꯛ ꯍꯟꯅ ꯆꯪꯉꯛꯄ ꯌꯥꯔꯣꯏ, ꯅꯪꯒꯤ ꯈꯨꯜꯗꯨꯗꯒꯤ ꯑꯗꯨꯃꯛ ꯂꯩꯒꯗꯕꯅꯤ꯫ ꯀꯔꯤꯒꯨꯝꯕ ꯅꯣꯔꯦꯟ ꯅꯕꯥꯅꯤ ꯈꯨꯜ ꯑꯁꯤꯗ ꯑꯃꯨꯛ ꯍꯟꯅ ꯆꯪꯉꯛꯂꯕꯗꯤ ꯅꯈꯣꯏ ꯀꯩꯗꯧꯒꯦ ꯌꯦꯡꯉꯨ, ꯑꯗꯨꯒ ꯅꯈꯣꯏꯕꯨ ꯇꯥꯛꯄꯤ ꯇꯝꯕꯤꯔꯤꯕ ꯅꯈꯣꯏꯒꯤ ꯑꯣꯖꯥ ꯑꯗꯨꯗꯁꯨ ꯑꯩꯈꯣꯏꯅ ꯁꯣꯏꯗꯅꯃꯛꯀꯤ ꯍꯥꯏꯈꯤꯒꯗꯧꯔꯤꯕꯅꯤ"꯫ ꯑꯁꯨꯝꯅ ꯍꯥꯏꯔꯛꯄꯗꯨꯗ ꯍꯦꯝꯕꯅ, "ꯐꯔꯦ, ꯑꯗꯨꯗꯤ ꯑꯩꯁꯨꯅꯦ ꯇꯧꯐꯝ ꯊꯣꯛꯄ ꯇꯧꯔꯛꯄ ꯇꯥꯔꯦ" ꯍꯦꯛ ꯍꯥꯏꯔꯨꯔꯤ꯫ ꯀꯗꯥꯏꯗꯒꯤ ꯈꯜꯂꯛꯄ ꯋꯥꯈꯜꯅꯣ ꯈꯪꯗꯦ, ꯃꯆꯤꯡ ꯐꯠꯇ꯭ꯔꯤꯕꯅꯤ, ꯍꯩꯔꯕꯅꯤ ꯍꯥꯏꯗꯨꯅ ꯍꯦꯛ ꯍꯥꯏꯔꯨꯕꯗꯨꯗꯗꯤ ꯃꯌꯥꯝꯗꯣ ꯁꯥꯎꯔꯛꯇꯨꯅ ꯍꯦꯝꯕꯗꯣ ꯑꯣꯟꯁꯤꯟ ꯑꯣꯟꯁꯤꯟꯗꯨꯅ ꯐꯨꯔꯛꯄꯗ ꯍꯦꯝꯕꯗꯣ ꯋꯥꯟꯊꯈ꯭ꯔꯦ꯫ ꯃꯁꯤꯗꯒꯤꯗꯤ ꯈꯨꯗꯛ ꯑꯗꯨꯗ ꯅꯤꯃꯥꯏ ꯂꯥꯛꯇꯨꯅ ꯇꯧꯔꯤꯕꯁꯤꯡ ꯑꯗꯨꯕꯨ ꯈꯥꯝꯗꯣꯛꯂꯤ, ꯁꯤꯕ ꯇꯥꯔꯦ ꯍꯥꯏꯗꯨꯅ꯫ ꯃꯁꯤꯗꯒꯤꯗꯤ ꯍꯦꯝꯕꯅ ꯒ꯭ꯌꯥꯟ ꯈꯔ ꯂꯥꯛꯄꯗ ꯅꯤꯃꯥꯏꯗ ꯌꯥꯝꯅ ꯃꯨꯟꯅ ꯌꯦꯡꯂꯒ, "ꯊꯣꯛꯂꯤꯕ ꯊꯧꯗꯣꯛ ꯈꯨꯗꯤꯡꯃꯛ ꯅꯍꯥꯛꯅ ꯇꯧꯍꯟꯕ ꯉꯥꯛꯇꯅꯤ, ꯅꯪ ꯈꯪꯒꯅꯤ" ꯍꯥꯏꯕꯒꯤ ꯃꯑꯣꯡꯗ ꯃꯃꯤꯠ ꯑꯗꯣ ꯈꯥꯅ ꯌꯦꯡꯉꯝꯂꯒ ꯑꯗꯨꯃꯛ ꯋꯥꯟꯊꯈ꯭ꯔꯦ꯫ ꯃꯁꯤꯗꯒꯤꯗꯤ ꯂꯩꯀꯥꯏ ꯃꯤꯌꯥꯝ ꯑꯗꯨꯅ, "ꯌꯥꯝꯅ ꯊꯨꯅ ꯄꯨꯈ꯭ꯔꯣ, ꯅꯠꯇ꯭ꯔꯕꯗꯤ ꯑꯩꯈꯣꯏ ꯃꯌꯥꯝꯅ ꯐꯨꯕꯗ ꯃꯍꯥꯛ ꯁꯣꯏꯗꯅꯃꯛꯀꯤ ꯁꯤꯔꯒꯅꯤ꯫ ꯑꯗꯨꯒ ꯍꯌꯦꯡ ꯅꯣꯡ ꯉꯥꯜꯂꯛꯂꯕꯗ ꯃꯥꯕꯨ ꯑꯩꯈꯣꯏꯅ ꯑꯃꯨꯛ ꯎꯅꯕ ꯂꯥꯛꯀꯅꯤ꯫ ꯅꯈꯣꯏꯒꯤ ꯂꯩꯀꯥꯏ ꯑꯃꯗꯤ ꯑꯩꯈꯣꯏꯒꯤ ꯂꯩꯀꯥꯏꯒꯤ ꯂꯨꯆꯤꯡꯕꯁꯤꯡ ꯌꯥꯎꯔꯒ ꯋꯥ ꯂꯣꯏꯁꯤꯟꯅꯒꯗꯕꯅꯤ꯫ ꯃꯍꯥꯛꯅ ꯂꯩꯃꯤꯟꯅꯔꯝꯕ ꯅꯨꯄꯤ ꯑꯗꯨꯒꯤ ꯀꯔꯤꯅꯣ ꯇꯧꯐꯝ ꯊꯣꯛꯄ ꯄꯩꯁꯥ ꯅꯨꯡꯁꯥ ꯈꯔ ꯄꯤꯒꯗꯕꯅꯤ" ꯍꯥꯏꯗꯨꯅ ꯃꯌꯥꯝꯁꯤꯡ ꯑꯗꯨꯗ ꯈꯪꯍꯟꯈꯤ꯫ ꯃꯌꯥꯝ ꯑꯗꯣ ꯏꯀꯥꯏ ꯐꯤꯔꯨꯛ ꯈꯨꯝꯗꯨꯅ ꯍꯟꯅꯈ꯭ꯔꯦ꯫ ꯍꯦꯝꯕꯕꯨ ꯄꯨꯗꯨꯅ ꯆꯠꯈ꯭ꯔꯦ꯫ ꯊꯧꯗꯣꯛ ꯑꯁꯤꯒꯤ ꯃꯇꯨꯡ ꯃꯊꯪꯒꯤ ꯅꯣꯡꯉꯥꯜꯂꯛꯂꯕꯗꯅꯤ꯫ ꯅꯣꯡꯉꯥꯜꯂꯛꯄ ꯑꯗꯨꯗ ꯉꯔꯥꯡ ꯊꯣꯛꯈꯤꯕ ꯊꯧꯗꯣꯛ ꯑꯗꯨꯒꯤ ꯃꯇꯥꯡꯗ ꯍꯦꯝꯕꯁꯨ ꯀꯧꯊꯣꯛꯂꯤ꯫ ꯑꯗꯨꯒ ꯅꯣꯔꯦꯟꯁꯨ ꯀꯧꯗꯨꯅ ꯋꯥꯐꯝ ꯑꯁꯤꯒꯤ ꯃꯇꯥꯡꯗ ꯂꯥꯟꯈ꯭ꯔꯦ ꯍꯥꯏꯕ ꯋꯥꯐꯝ ꯍꯥꯏꯍꯜꯂꯤ꯫ ꯑꯗꯨꯒ ꯅꯨꯄꯤ ꯑꯗꯨꯗ ꯌꯥꯝꯂꯕ ꯁꯦꯟꯐꯝꯁꯤꯡ ꯄꯤꯈ꯭ꯔꯦ꯫ ꯑꯁꯨꯝꯅ ꯊꯧꯗꯣꯛ ꯑꯗꯨꯕꯨꯗꯤ ꯄꯨꯡꯂꯣꯏ ꯂꯣꯏꯁꯤꯟꯈ꯭ꯔꯦ꯫ ꯃꯌꯥꯝꯁꯨ ꯃꯥꯒꯤ ꯃꯥꯒꯤ ꯃꯌꯨꯝꯗ ꯂꯣꯏꯅꯃꯛ ꯍꯟꯅꯈ꯭ꯔꯦ꯫ ꯑꯗꯨꯒ ꯅꯣꯔꯦꯟ ꯑꯃꯗꯤ ꯍꯦꯝꯕꯕꯨ ꯈꯨꯜ ꯑꯗꯨꯗ ꯑꯃꯨꯛ ꯍꯟꯅ ꯆꯪꯉꯛꯄ ꯌꯥꯗꯅꯕꯒꯤꯗꯃꯛꯇ ꯃꯌꯥꯝꯅ ꯈꯪꯍꯟꯈ꯭ꯔꯤ꯫ ꯑꯁꯨꯝꯅ ꯃꯇꯝ ꯑꯗꯨ ꯍꯧꯈ꯭ꯔꯕꯗ ꯅꯨꯃꯤꯠ ꯑꯗꯨꯒꯤ ꯅꯨꯃꯤꯗꯥꯡ ꯋꯥꯏꯔꯝꯗ ꯅꯣꯔꯦꯟ ꯑꯃꯗꯤ ꯍꯦꯝꯕ ꯃꯈꯣꯏ ꯑꯅꯤꯗꯣ ꯇꯨꯃꯤꯟꯅ ꯀꯅꯥ ꯈꯪꯍꯟꯗꯅ ꯎꯅꯔꯤ꯫ ꯑꯗꯨꯒ ꯃꯈꯣꯏ ꯑꯅꯤꯕꯨ ꯑꯁꯨꯝꯅ ꯃꯥꯏꯊꯤꯕ ꯄꯤꯅꯅꯕ ꯍꯣꯠꯅꯔꯤꯕ, ꯏꯀꯥꯏ ꯐꯤꯔꯨꯛ ꯈꯨꯝꯅꯅꯕ ꯍꯣꯠꯅꯔꯤꯕ ꯅꯤꯃꯥꯏ ꯍꯥꯏꯔꯤꯕ ꯑꯃꯥꯏꯕꯁꯦ ꯉꯁꯤꯒꯤ ꯑꯍꯤꯡ ꯂꯣꯏꯁꯤꯜꯂꯁꯤ꯫ ꯃꯍꯥꯛꯅ ꯃꯊꯪ ꯃꯊꯪ ꯍꯥꯏꯗꯣꯛꯄꯗꯒꯤ ꯑꯩꯈꯣꯏꯅ ꯆꯣꯞꯄ ꯏꯀꯥꯏꯕ ꯅꯪꯂꯤꯕꯅꯤ꯫ ꯑꯗꯨꯒ ꯈꯨꯜ ꯑꯗꯨꯗꯁꯨ ꯑꯃꯨꯛ ꯍꯟꯅ ꯑꯩꯈꯣꯏꯅ ꯆꯪꯂꯨꯕꯁꯨ ꯌꯥꯔꯔꯣꯏ꯫ ꯃꯔꯝ ꯑꯗꯨꯅ ꯅꯤꯃꯥꯏ ꯍꯥꯏꯔꯤꯕ ꯑꯃꯥꯏꯕꯁꯦ ꯉꯁꯤꯒꯤ ꯑꯍꯤꯡ ꯂꯣꯏꯁꯤꯜꯂꯁꯤ ꯍꯥꯏꯗꯨꯅ ꯃꯈꯣꯏ ꯑꯅꯤꯗꯣ ꯋꯥꯔꯦꯞꯅꯔꯤ꯫ ꯑꯁꯨꯝꯅ ꯀꯝꯗꯧꯅ ꯂꯣꯏꯁꯤꯟꯁꯤꯒꯦ ꯍꯥꯏꯕꯗꯣ ꯋꯥ ꯈꯟꯅꯔꯕ ꯃꯇꯨꯡꯗ ꯃꯥꯒꯤ ꯃꯥꯒꯤ ꯃꯌꯨꯝꯗ ꯍꯟꯅꯈꯤ꯫ ꯋꯥꯔꯤ ꯑꯁꯤꯒꯤ ꯑꯍꯨꯝꯁꯨꯕ ꯇꯥꯡꯀꯛ ꯃꯇꯥꯡ ꯑꯁꯤꯗ ꯂꯣꯏꯁꯤꯟꯖꯔꯤ꯫ ꯃꯊꯪꯒꯤ ꯇꯥꯡꯀꯛꯁꯤꯡꯗ ꯀꯔꯤ ꯀꯝꯗꯧꯔꯛꯄꯒꯦ ꯍꯥꯏꯕꯗꯨ ꯃꯌꯥꯝ ꯄꯨꯟꯅ ꯑꯃꯨꯛ ꯉꯥꯏꯃꯤꯟꯅꯔꯁꯤ꯫ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ꯫